ngasi amada loisangi sanglen sida amadagi thoidokna nungsijarabi ise chalsing loinana nungsiraba marup mapang isilinao pumnamak ngasi mitei kowa khunai sigi haibadi sothaduna leihoraba malemgi saukhat khongthangi lamjenda tungoinana leihoraba mitei khunai si kari maramgi kamdauna sotha horibano haibasigi mari lenaba wafam khara thoidokna karisu khangjadraba ingonda thambinabagi takpirakpasida tasengnamakti aigidi laibak phabani haina ai laujai adubu aina haiba watpadagi ngasi thamjagadoriba wafam kharasigi manungda soyaran kayamram yaw kharagasu tabiribasingna aranbasingdu khandokpiramaga achumba mayol oibaduta lokhatpigani haina ai thamjage haibadi ensang mathel mayam ama yelakpada chaningdabe ensang makai thammaga thawaina pamba khardang khallaga sabagumna ngasi aina lanthokjagadoriba wafam kharsigi manungda machang oibaduta lokhatpiraga ara lohi punamak tongana thambiramnaba ahanbada ai thamjage warisi haujadringai gi mamangda ai sagi sak amukta takjage ayagasi English maga chamapan yankai mari January thagi kuntaru thangja namitta ayhak pokjai aina pokpa lamdam si Tripura gi jinajini kauba khungang macha amada pokjabani aibu pokpa ipagi ming mani kawi aibu pokpirambi imagi mingna nana chaubi haina kawi ai sagi mingna hamom dhani English singa chamapan humbudi thoida aihak jiri Tripura thadoktana jiri lamdamda lakre Tripura da leiba punsigi tangkaktagi hauraga jiri da lakraba matung asibhauda aigi punsida thengnarakhiba singsi kitanga thamjage ahanbada aihaksi aikoigi Mahabharut Ramayan Gita Bhagavat Vayu Puran Agni Puran Shiva Puran Bhakta Gunamrita Hari Bhakti Bilas Chaitanya Chaitamrita na singba Ras Panchadhyay na singba Hindu Shastra ki Upanishad kayada nainaraga lakjabani sumaina ojasing kayaga tinajaduna hairibe Hindu Shastra ki Ved Vedanta ki Upanishad singsida nainaraga lakjabadagi ayaksi Hindu gi sengna wari liba ama oina ai lakjagibani ngasidagi chahi ahum lomgi mamangda koi All Manipur Research Center Wari Libe Association gi wari competition khurai kongpan koi Langtho Puri Purabagi sanglenda pangthokkiba asidasu ai competition yaujei maduda pangthokkibadu ngasepam Guru Tombi Memorial Wari Competition haibani hairiba competition sida ai yaujarubada ojasingi thaujandagi ani subamana ayakna phangjarakhi sumain tawna ai ahan basi ai punsigi ahan basi aikoigi Hindu gi yoiba Upanishad mayam si liba masigi maramda ngang basak basigi thabak si aina ahan ba paijarakbani sumaina lakpasidagi matamgi yauna puraktana mitei haibasigi ihawama ngasidagi chahi yankhai gi mamangdagi haurakibani adubo madugi nungsittu aingonda suba ngamdana matam sangna lakhi Hindu gi pakta luptana
Hindu gi ipak ta lup tana matam sang na lak pasidagi aina masigi wakhalo nama hek phawba horak pasi karam haina phawrake hai targadi ai gi yamba ngasina layoi khraba Meitei National Front ki luching purin oja akaba si so humudra marida ai oja akaba ga ikhang na ba hojare oja akaba na ma ki khongloi ani hum ga loinana Imphal to Kasar khongi khongsat ama lakhi khongna chatpa khongsat ama hariba khongsat asida oja akaba si ekhoina Kasar da thengna jaraga oja siga wari wa khongkhar sanaraba matungda ri oja ibona syamna wana lakpiri sidi ekhoi sima teng khar pangjagi haina akhoina Kasar da ahing sima lekmin naraga nongalaga amuk Imphal tamna khongsalak pasida ekhoina oinam long chingphau oja si ekhoina tinga charami masidagi mitei gi damak wakhan khanba mathau tai haibasi sengna thamoi sida mangal ama pikna phawrak pa howi masidagi di mathang oja kabaga sum loinarak pasi leipak maming onba mitei meyek ki matangda adi court of law haina court ta karamba puyana khoi gi wasak oigadagi ka haibagi matang sumain dona mathang lisang sitna oja sigi tungin khongloi ne loinaraga sum lakhiba sidagi di ai mitei leibak sida toina lakpa hore kanglei sida toina lakpa dagi kanglei gi maisau sing pandit sing oja sing mayam si sana konungda akhoi gi pha semar da leriba sana mahi temple bota adudagi moirang thangjingi laisangda sumain tawdana akhoi gi mafam kaya da mitei gi akhang hei oja sing mayam si tinarakpa dagi di mitei gi wakhal si gi mapung oiba mangalama ai gi thamoi da khanghodana phawrakhi masi phawrakpa dagi di ai ngasai ai gi hana khangjaramba Hindu Shastra ki Upanishad ki lamdang si kitang thayaina na tungda thamamaga ai mitei oina pokpunina mitei gi oiba maram si khangdaba yadre haidana mitei gi hiram singsida khangnanaba kanna honaba hojarakhibani aina mitei gi maramda kanna khangningsduna hodarakpasi chawlangna chahi tarani thoi humdoi gumbata ngairi asigi mamang sidi ai Hindu Shastra da luptna sum lakhibani adubu driver aibse gari gi starting se ama bo haigredi jeep ki starting se jeng ngamdi tata se dum ngami the bus se dum ngami ga starting punamak si ama ngamgrani loi ngambaduni hani Hindu gi mangal se mai ngona mapung oina nga phau gi badagi aina khangjeningi ba mitei gi oiba mitei gi puya pudin gi maisau singna thambiramba mitei inat ki mayam polam seram sing si khangjening dana ina thiget charak ba horakpada shastra magi lambi da ngan khibanina aigi inat ki oiba isa ge ba pothok si thirak bade yam laina aidi telaba matam khara sigi manungda ingona mangan khara adumak phangba ngamjaki haina ai thamjagi masini aina ngasi bhawda oireiba aigi mawong matause aduna ngasigi tinbiri ba mayam gi mangda aina ngasi thamjagadawriba topic si igi pal haiba topic tu dai khara tang ngangjage adubu topic asiga mari leinana masa long thorakpa wari kaya amasu lakhigani ngasi aikhoi gi mitei khunai asida amaga sungshinnaba ngamaktriba amaga nungsinaraktaba mi amana tawbabu mi amana yengamdaba amana tawba amana thanadaba sumain tawdana sakai makai taba soijainana leibagi mawong mataw tawna tawriba masi karidagino haibasi ekhoina kupna yengba matamda igi pan namkhai khibadagini khwaidagi lubasi igi pan sini malemda leriba phurup singnasu magi igi pan si yamna kanna ngaknei malemgi oiba history nainaruba matamda magi igi pan ngakpasi jati singdugi maphurup cha singdugi achetpa maru oiba thogdangni haina lawnei akhoi mitei su lawdaba nati adubu laibak thiba maramna leipak sida hauja thengkhang kayarak akan ba chaithing temtheng mayam ama phangkhiba sida aikhoi gi igi pansi namkhai khibani igi pallasi kanana ngakani haibasini hujik naina dawrise igi pan ngakpasidi nipana di ngakpa ngamde
ꯏꯒꯤ ꯄꯟꯁꯤ ꯅꯨꯄꯤ ꯇꯅ ꯉꯥꯛꯀꯗꯕꯅꯤ ꯅꯨꯄꯤ ꯈꯨꯟꯅꯥꯏ ꯅꯠꯇ꯭ꯔꯒꯗꯤ ꯏꯒꯤ ꯄꯟ ꯉꯥꯛꯄꯒꯤ ꯃꯤꯇꯩꯇꯒꯤ ꯋꯥꯁꯨ ꯅꯠꯇꯦ ꯃꯥꯂꯦꯝꯗ ꯍꯤꯡꯉꯤꯕ ꯃꯤꯑꯣꯏꯕ ꯄꯨꯝꯅꯃꯛ ꯏꯒꯤ ꯄꯟ ꯉꯥꯛꯄ ꯍꯥꯏꯕꯁꯤ ꯅꯨꯄꯤꯒꯤ ꯈꯨꯟꯅꯥꯏꯅ ꯉꯥꯛꯀꯗꯕꯅꯤ ꯅꯤꯄꯥ ꯈꯨꯟꯅꯥꯏꯅ ꯃꯁꯤ ꯉꯥꯛꯄ ꯁꯨꯡꯉꯝ ꯉꯝꯗꯦ ꯃꯔꯝꯗꯤ ꯅꯨꯄꯤ ꯍꯥꯏꯕꯁꯤꯗ ꯃꯇꯤꯛ ꯑꯍꯦꯟꯕ ꯃꯇꯤꯛ ꯈꯔ ꯌꯥꯎꯏ ꯃꯇꯤꯛ ꯍꯥꯏꯕꯁꯤ ꯃꯤꯅ ꯒꯨꯟ ꯃꯒꯨꯟ ꯍꯥꯏꯕꯗꯨꯅꯤ ꯃꯒꯨꯟ ꯍꯥꯏꯕꯁꯤ ꯃꯤꯇꯩꯂꯣꯟ ꯅꯠꯇꯦꯀꯣ ꯑꯩꯈꯣꯏꯅ ꯕꯪꯒ꯭ꯂꯥꯗꯒꯤ ꯇꯥꯡꯊꯔꯒ ꯁꯤꯖꯤꯟꯅꯕ ꯂꯣꯟꯅꯤ ꯑꯗꯨꯕꯨ ꯉꯁꯤꯗꯤ ꯃꯇꯤꯛ ꯃꯒꯨꯟ ꯂꯩꯈ꯭ꯔꯦꯗ ꯀ ꯍꯥꯏꯔꯒ ꯃꯤꯇꯩꯂꯣꯟ ꯑꯣꯏꯅ ꯎꯏ ꯃꯇꯤꯛ ꯃꯒꯨꯟ ꯍꯥꯏꯕ ꯂꯣꯟꯁꯤꯃꯛꯇꯤ ꯑꯩꯈꯣꯏꯒꯤ ꯅꯠꯇꯦ ꯃꯤꯇꯩꯅ ꯃꯌꯥꯏ ꯍꯥꯏꯒꯗꯕꯅꯤ ꯃꯇꯤꯛ ꯃꯌꯥꯏ ꯑꯩꯈꯣꯏꯁꯦ ꯂꯣꯟꯁꯤ ꯇꯥꯡꯊꯔꯨꯕꯒꯤ ꯂꯣꯟ ꯍꯩꯅꯔꯨꯕꯒꯤꯁꯨ ꯑꯋꯥꯕ ꯑꯃ ꯂꯩꯔꯤ ꯃꯗꯨ ꯀꯣꯟꯅ ꯊꯝꯖꯒꯦ ꯑꯍꯥꯟꯕ ꯏꯒꯤ ꯄꯜꯁꯤꯅ ꯑꯩꯅ ꯊꯝꯖꯒꯦ ꯍꯥꯏꯔꯤꯁꯦ ꯑꯗꯨꯅ ꯅꯤꯄꯥꯒ ꯅꯨꯄꯤꯒ ꯑꯅꯤꯁꯤ ꯃꯇꯤꯛ ꯃꯌꯥꯏꯁꯤ ꯀꯅꯥꯅ ꯍꯦꯟꯒꯦ ꯍꯥꯏꯔꯗꯤ ꯅꯨꯄꯤꯅ ꯍꯦꯜꯂꯤ ꯅꯤꯄꯥꯗ ꯂꯩꯔꯤꯕ ꯃꯌꯥꯏꯁꯤ ꯇꯔꯨꯛꯅꯤ ꯅꯨꯄꯤꯗ ꯂꯩꯔꯤꯁꯤꯅ ꯃꯥꯄꯟꯅꯤ ꯑꯍꯨꯝ ꯅꯨꯄꯤꯅ ꯍꯦꯜꯂꯤ ꯃꯄꯥꯡꯒꯟ ꯀꯟꯕꯁꯨ ꯅꯤꯄꯥꯒ ꯅꯨꯄꯤꯒꯁꯤ ꯅꯨꯄꯤꯅ ꯍꯦꯜꯂꯤ ꯃꯁꯤꯗꯤ ꯑꯩꯅ ꯑꯃꯨꯛ ꯁꯟꯗꯣꯛꯅ ꯍꯥꯏꯖꯗ꯭ꯔꯕꯁꯨ ꯇꯤꯟꯕꯤꯔꯤꯕ ꯃꯌꯥꯝꯅ ꯍꯦꯟꯅ ꯈꯪꯕꯤꯔꯝꯒꯅꯤ ꯍꯥꯏꯅ ꯈꯜꯂꯤ ꯃꯄꯥꯡꯒꯟꯁꯤ ꯅꯤꯄꯥꯒ ꯅꯨꯄꯤꯒ ꯍꯛꯊꯦꯡꯅꯔꯛꯄꯗ ꯅꯨꯄꯤꯅ ꯍꯦꯟꯕ ꯍꯥꯏꯕꯁꯤ ꯑꯃꯨꯛ ꯌꯦꯠꯅꯅꯤꯡꯉꯥꯏ ꯂꯩꯇ꯭ꯔꯕ ꯋꯥꯐꯝꯅꯤ ꯑꯗꯨꯅ ꯅꯨꯄꯤꯗ ꯂꯩꯔꯤꯕ ꯃꯥꯒꯤ ꯃꯇꯤꯛ ꯃꯌꯥꯏꯁꯦ ꯑꯗꯨꯝ ꯒꯨꯟ ꯍꯥꯏꯅ ꯍꯥꯏꯖꯔꯒꯦ ꯃꯥꯒꯤ ꯃꯒꯨꯟ ꯃꯥꯄꯟ ꯅꯤꯄꯥꯗꯅ ꯇꯔꯨꯛ ꯍꯥꯏꯔꯤꯕ ꯅꯨꯄꯤꯗ ꯑꯍꯨꯝ ꯍꯦꯜꯂꯤꯕꯁꯦ ꯃꯁꯤꯗꯅꯤ ꯏꯒꯤ ꯄꯟ ꯉꯥꯛꯄꯒꯤ ꯇꯥꯡꯀꯛ ꯑꯃ ꯅꯨꯄꯤꯗ ꯌꯥꯎꯔꯤꯕꯁꯤ ꯑꯩꯈꯣꯏꯅ ꯂꯣꯟꯁꯤ ꯍꯥꯟꯅ ꯅꯩꯅꯗꯨꯅ ꯌꯦꯡꯕ ꯇꯥꯏ ꯅꯨꯄꯤ ꯍꯥꯏꯕꯁꯤ ꯀꯔꯤ ꯍꯥꯏꯔꯤꯕꯅꯣ ꯅꯣ ꯍꯥꯏꯕ ꯋꯥꯍꯩꯁꯤꯅ ꯀꯔꯤ ꯈꯪꯍꯜꯂꯤ ꯅꯣ ꯍꯥꯏꯕ ꯋꯥꯍꯩꯁꯤꯅ ꯈꯪꯍꯜꯂꯤꯕꯁꯤ ꯇꯥꯏꯕꯪꯕꯨ ꯈꯪꯍꯜꯂꯤ ꯑꯩꯈꯣꯏꯅ ꯃꯨꯅꯨ ꯇꯥꯏꯕꯪ ꯃꯤꯑꯣꯏꯕꯒ ꯍꯥꯏꯔꯤꯕꯁꯤ ꯁꯤꯗ ꯇꯥꯔꯤꯕ ꯅꯣꯁꯦ ꯃꯁꯤ ꯇꯥꯏꯕꯪ ꯃꯤ ꯍꯥꯏꯔꯤꯕ ꯅꯣꯁꯦ ꯃꯁꯤ ꯃꯤꯇꯩ ꯏꯃꯥꯂꯣꯟꯒꯤ ꯌꯥꯝꯅ ꯂꯨꯕ ꯑꯋꯥꯡꯕ ꯊꯥꯛꯀꯤ ꯂꯣꯟꯒꯤ ꯋꯥꯡꯉꯨꯂꯣꯟ ꯍꯥꯏꯇꯥꯔꯦ ꯃꯤꯒꯤ ꯃꯔꯣꯟ ꯍꯥꯏꯔꯒ ꯂꯣꯟꯒꯤ ꯐꯤꯂꯣꯁꯣꯐꯤ ꯑꯩꯈꯣꯏꯅ ꯋꯥꯡꯉꯨꯂꯣꯟ ꯍꯥꯏꯕ ꯇꯥꯔꯦ ꯐꯤꯂꯣꯁꯣꯐꯤ ꯍꯥꯏꯕꯁꯤ ꯑꯩꯈꯣꯏꯅ ꯋꯥꯡꯉꯨꯂꯣꯟ ꯀꯧꯏ ꯑꯗꯨꯅ ꯅꯣ ꯍꯥꯏꯕ ꯋꯥꯍꯩ ꯑꯁꯤꯅ ꯇꯥꯛꯄꯁꯤ ꯅꯣꯁꯤ ꯃꯨꯅꯨ ꯇꯥꯏꯕꯪ ꯃꯤ ꯍꯥꯏꯕꯅꯤ ꯑꯗꯨꯅꯤ ꯄꯤ ꯑꯗꯨꯒꯨꯝꯕ ꯅꯣ ꯇꯥꯏꯕꯪꯕꯨ ꯄꯤꯕ ꯉꯝꯕ ꯁꯟꯗꯣꯛꯄ ꯉꯝꯕꯁꯤ ꯀꯅꯥꯗ ꯂꯩ ꯍꯥꯏꯔꯒꯗꯤ ꯑꯣꯏꯒꯤ ꯂꯝꯗꯥꯡ ꯑꯣꯏꯕꯤꯁꯤꯡꯗ ꯂꯩ ꯅꯨꯄꯤꯁꯤꯡꯗ ꯂꯩ ꯑꯗꯨꯅ ꯅꯨꯄꯤꯁꯤꯡꯗ ꯇꯥꯏꯕꯪ ꯁꯟꯕ ꯉꯝꯕꯒꯤ ꯁꯛꯇꯤ ꯃꯈꯣꯏꯗ ꯌꯥꯎꯔꯤ ꯍꯥꯏꯕꯒꯤ ꯅꯣ ꯇꯥꯏꯕꯪꯕꯨ ꯄꯤꯊꯣꯛꯄꯤꯕ ꯉꯝꯕ ꯁꯟꯗꯣꯛꯄꯤꯕ ꯉꯝꯕꯕꯨ ꯃꯈꯣꯏꯅ ꯑꯣꯏꯔꯦ ꯍꯥꯏꯕꯒꯤ ꯑꯣꯏꯒꯤ ꯂꯝꯗꯥꯡ ꯑꯣꯏꯕꯤꯁꯤꯡꯒꯤ ꯃꯤꯡꯊꯣꯟꯁꯤ ꯑꯍꯥꯟꯕꯗ ꯅꯨꯄꯤ ꯍꯥꯏꯅ ꯀꯧꯔꯤꯕꯅꯤ ꯑꯃꯨꯛꯁꯨ ꯍꯥꯏꯔꯤ ꯅꯨꯄꯤꯒꯤ ꯃꯃꯤꯡ ꯑꯃ ꯆꯅꯨꯔꯥ ꯍꯥꯏꯔꯤ ꯅꯨꯔꯥ ꯏꯕꯦꯝꯃ ꯅꯨꯔꯥ ꯉꯥꯡꯉꯣꯏ ꯆꯅꯨꯔꯥ ꯃꯁꯤ ꯁꯤꯖꯤꯟꯅꯩ ꯅꯨꯄꯤꯗ ꯃꯁꯤꯅ ꯀꯔꯤꯒꯤ ꯁꯤꯖꯤꯟꯅꯔꯤꯕꯅꯣ ꯍꯥꯏꯔꯒꯗꯤ ꯇꯦꯡꯕꯥꯟꯕ ꯃꯄꯨꯅ ꯃꯥꯂꯦꯝ ꯇꯥꯏꯕꯪꯁꯤ ꯁꯦꯝꯗ꯭ꯔꯤꯉꯩ ꯍꯥꯏꯕꯗꯤ ꯅꯨꯃꯤꯠ ꯊꯥ ꯊꯣꯛꯇ꯭ꯔꯤꯉꯩ ꯑꯅꯦꯝ ꯑꯋꯥꯡ ꯈꯥꯏꯗ꯭ꯔꯤꯉꯩ ꯀꯣꯏꯔꯣꯟ ꯅꯣꯡꯂꯣꯟ ꯇꯔꯦꯠ ꯂꯩꯇ꯭ꯔꯤꯉꯩ ꯃꯥꯂꯦꯝ ꯂꯩꯔꯣꯟ ꯇꯔꯦꯠꯁꯨ ꯁꯦꯝꯗ꯭ꯔꯤꯉꯩ ꯏꯆꯤꯛ ꯏꯁꯥ ꯄꯣꯛꯇ꯭ꯔꯤꯉꯩ ꯏꯅꯤꯟ ꯈꯣꯟꯁꯨ ꯂꯩꯇ꯭ꯔꯤꯉꯩ ꯏꯔꯥꯎ ꯈꯣꯟ ꯂꯩꯇ꯭ꯔꯤꯉꯩ ꯑꯊꯤꯕ ꯐꯖꯕ ꯈꯪꯗ꯭ꯔꯤꯉꯩ ꯑꯆꯨꯝ ꯑꯔꯥꯟ ꯂꯦꯞꯇ꯭ꯔꯤꯉꯩ ꯀꯔꯤ ꯑꯃꯠꯇ ꯂꯩꯇ꯭ꯔꯤꯉꯩ ꯃꯇꯝ ꯑꯗꯨ ꯀꯔꯤ ꯀꯧꯏ ꯃꯤꯇꯩꯂꯣꯟꯅ ꯇꯤꯡꯒꯥꯀꯣꯛ ꯀꯧꯏ ꯀꯔꯤꯝ ꯂꯩꯇꯕ ꯏꯍꯥꯡ ꯍꯥꯡꯕ ꯏꯀꯣꯛ ꯀꯣꯛꯄ ꯀꯔꯤꯝ ꯂꯩꯇꯕ ꯃꯁꯤ ꯇꯤꯡꯒꯥꯀꯣꯛ ꯍꯥꯏꯔ ꯈꯪꯉꯤ ꯃꯇꯝꯗꯨꯗ ꯇꯥꯏꯕꯪ ꯃꯄꯨꯅ ꯇꯥꯏꯕꯪ ꯃꯥꯂꯦꯝ ꯁꯦꯝꯃꯒꯦ ꯀꯣꯏꯔꯣꯟ ꯅꯣꯡꯂꯣꯟ ꯇꯔꯦꯠ ꯁꯦꯝꯃꯒꯦ ꯃꯥꯂꯦꯝ ꯂꯩꯔꯣꯟ ꯇꯔꯦꯠꯁꯨ ꯁꯦꯝꯃꯒꯦ ꯑꯗꯨꯒ ꯊꯋꯥꯏ ꯄꯥꯟꯕ ꯌꯥꯏꯕꯤ ꯄꯥꯟꯕ ꯅꯤꯡꯁꯥ ꯍꯣꯟꯕ ꯃꯌꯥꯝ ꯑꯃ ꯁꯦꯝ ꯁꯥꯗꯨꯅ ꯇꯥꯏꯕꯪ ꯀꯨꯝꯍꯩ ꯍꯧꯔꯒꯦ ꯍꯥꯏꯕꯁꯤ ꯃꯄꯨꯒꯤ ꯅꯨꯡꯄꯨꯡ ꯋꯥꯈꯜꯗ ꯍꯥꯏꯗꯤ ꯊꯃꯣꯏꯅꯨꯡꯗ ꯈꯟꯕ ꯍꯧꯏ ꯑꯗꯨꯕꯨ ꯃꯄꯨꯅ ꯃꯈꯥ ꯇꯥꯅ ꯈꯜꯂꯤ ꯁꯦꯝꯕꯗꯨꯗꯤ ꯑꯩꯅ ꯁꯦꯝꯒꯅꯤ ꯁꯦꯝꯒꯠꯂꯨꯔꯤꯕ ꯁꯥꯒꯠꯂꯨꯔꯤꯕ ꯃꯌꯥꯝꯗꯨꯕꯨ ꯉꯥꯛꯄꯤꯕ ꯁꯦꯟꯕꯤꯕ ꯌꯣꯛꯄꯤꯕ ꯀꯣꯟꯕꯤꯕ ꯑꯃ ꯂꯩꯇ꯭ꯔꯒꯗꯤ ꯑꯩꯅ ꯁꯦꯝꯃꯤ ꯃꯌꯥꯝꯁꯤ ꯀꯔꯤꯝꯇ ꯀꯥꯟꯅꯔꯣꯏ ꯑꯗꯨꯗꯤ ꯃꯗꯨꯕꯨ ꯀꯣꯟꯕꯤꯅꯕ ꯌꯣꯛꯄꯤꯅꯕ ꯑꯃꯇꯪ ꯄꯨꯊꯣꯛꯇꯕ ꯌꯥꯗꯦ ꯍꯥꯏꯅ ꯃꯄꯨꯅ ꯑꯍꯥꯟꯕ ꯋꯥꯈꯜ ꯇꯧꯕꯗ ꯀꯔꯤ ꯍꯥꯏꯅ ꯄꯨꯊꯣꯛꯁꯤꯒꯦ ꯍꯥꯏꯕꯁꯤ ꯃꯄꯨꯒꯤ ꯄꯨꯛꯅꯤꯡꯅ ꯂꯧꯁꯤꯡꯅ ꯂꯥꯝꯕ ꯐꯪꯉꯛꯇꯗꯅ ꯅꯣꯟꯊꯔꯒ ꯌꯦꯠꯀꯤ ꯐꯩꯔꯨꯁꯤꯗ ꯑꯣꯏꯒꯤ ꯈꯨꯕꯤꯅ ꯇꯛꯂ ꯅꯣꯏꯔꯒ ꯋꯥꯈꯜ ꯇꯧꯏ ꯁꯨꯝꯍꯥꯏꯅ ꯂꯩꯁꯦꯝꯂꯣꯟ ꯄꯨꯌꯥꯁꯤꯗ ꯁꯩꯊꯥꯔꯤ ꯈꯨꯕꯤꯒ ꯐꯩꯔꯨꯒ ꯑꯅꯤ ꯇꯛꯅꯕꯗꯒꯤ ꯅꯨꯔꯥꯒꯨꯝꯕ ꯄꯣꯠꯁꯛ ꯑꯃ ꯃꯇꯨꯝ ꯑꯣꯏꯅ ꯆꯣꯡꯊꯣꯛꯏ ꯃꯄꯨꯅ ꯑꯁꯤꯕꯨ ꯀꯔꯤ ꯑꯣꯏꯒꯗꯕꯅꯣ ꯍꯥꯏꯗꯅ ꯑꯣꯏ ꯊꯪꯕ ꯈꯨꯕꯥꯛꯇ ꯍꯥꯞꯂꯒ ꯃꯤꯠꯌꯦꯡ ꯁꯥꯡꯈꯩꯔꯛꯄꯗ
ꯑꯗꯨꯒꯨꯝꯕ ꯅꯨꯔꯥꯒꯨꯝꯕ ꯄꯣꯠꯁꯛ ꯑꯗꯨꯗꯒꯤ ꯃꯄꯨꯒꯤ ꯃꯤꯁꯅꯥ ꯊꯝꯕꯥꯜ ꯅꯤꯡꯊꯤꯕꯅ ꯌꯦꯡꯊꯔꯛꯄꯗ ꯃꯄꯨꯒꯤ ꯃꯤꯁꯅꯥꯗꯒꯤ ꯌꯥꯏꯕꯤꯔꯦꯟ ꯁꯤꯗꯕꯒꯤ ꯃꯇꯤꯛꯅ ꯆꯪꯁꯟꯈꯤꯗꯅ ꯅꯨꯔꯥꯒꯨꯝꯕ ꯃꯇꯨꯝ ꯑꯗꯨꯗꯒꯤ ꯃꯁꯛ ꯃꯇꯧ ꯐꯖꯔꯕꯤ ꯅꯨꯄꯤ ꯑꯃꯒꯤ ꯁꯛꯇꯝ ꯑꯣꯏꯅ ꯆꯣꯡꯊꯣꯛꯈꯤ ꯃꯗꯨꯒꯤ ꯅꯨꯄꯤ ꯑꯗꯨ ꯀꯅꯥꯅꯣ ꯍꯥꯏꯔꯒꯗꯤ ꯅꯨꯄꯤ ꯄꯨꯝꯅꯃꯛꯀꯤ ꯏꯍꯥꯟ ꯍꯥꯟꯕ ꯃꯄꯣꯛ ꯃꯃꯥ ꯄꯨꯝꯅꯃꯛꯇꯒꯤ ꯑꯊꯣꯏꯕꯤ ꯃꯃꯥꯔꯦꯟꯕꯤ ꯀꯅꯥꯅꯣ ꯍꯥꯏꯔꯒꯗꯤ ꯏꯃꯣꯏꯅꯨ ꯑꯍꯣꯡ ꯑꯆꯥꯎꯕꯤ ꯍꯥꯏꯕ ꯂꯥꯏꯔꯦꯝꯕꯤꯁꯤꯅꯤ ꯍꯥꯏ ꯑꯗꯨꯅ ꯃꯄꯨꯒꯤ ꯅꯨꯔꯥꯒꯨꯝꯕ ꯄꯣꯠꯁꯛ ꯑꯁꯤꯗꯒꯤ ꯅꯨꯄꯤ ꯑꯣꯏꯕꯤꯒꯤ ꯍꯛꯆꯥꯡ ꯁꯦꯝꯈꯤ ꯍꯥꯏꯕꯒꯤꯗꯃꯛ ꯅꯨꯔꯥ ꯏꯕꯦꯝꯃ ꯅꯨꯔꯥ ꯉꯥꯡꯉꯣꯏ ꯅꯨꯔꯥ ꯊꯝꯕꯥꯜ ꯆꯅꯨꯔꯥ ꯍꯥꯏꯕ ꯃꯤꯡꯊꯣꯜ ꯑꯁꯤ ꯅꯨꯄꯤꯗ ꯀꯧꯕꯅꯤ ꯍꯥꯏꯔꯤ ꯃꯁꯤ ꯂꯩꯁꯦꯝꯂꯣꯟꯅ ꯍꯥꯏꯕꯅꯤ ꯑꯁꯤꯅꯁꯨ ꯂꯣꯏꯗ꯭ꯔꯤ ꯅꯨꯄꯤꯒꯤ ꯃꯃꯤꯡꯁꯤ ꯅꯤꯡꯉꯣꯜꯁꯨ ꯍꯥꯏꯔꯤ ꯅꯤꯡꯉꯣꯜ ꯍꯥꯏꯔꯤꯁꯤꯅ ꯀꯔꯤ ꯍꯥꯏꯔꯤꯝ ꯅꯤꯡꯉꯣꯜ ꯍꯥꯏꯕꯗꯤ ꯅꯨꯄꯤ ꯑꯗꯨꯒꯤ ꯄꯨꯛꯅꯤꯡꯗ ꯃꯥꯅ ꯅꯤꯡꯉꯤꯕ ꯃꯥꯅ ꯄꯥꯝꯃꯤꯕꯗꯣ ꯍꯥꯏꯕꯗꯤ ꯃꯥꯗꯤ ꯃꯥꯏꯕꯝ ꯁꯥꯒꯩꯗ ꯄꯣꯛꯆꯕꯅꯤ ꯑꯗ ꯃꯥꯅ ꯂꯧꯔꯦꯝꯕꯝ ꯁꯥꯒꯩꯗ ꯄꯣꯛꯄ ꯄꯤꯕꯥ ꯑꯃꯕꯨ ꯃꯥꯅ ꯄꯥꯝꯖꯔꯤꯑꯕ ꯑꯗ ꯃꯥꯅ ꯅꯤꯡꯖꯔꯤꯕ ꯃꯥꯅ ꯄꯥꯝꯖꯔꯤꯕ ꯂꯧꯔꯦꯝꯕꯝ ꯁꯥꯒꯩꯒꯤ ꯄꯤꯕꯥꯗꯨꯗꯤ ꯍꯦꯛ ꯆꯠꯈꯤꯕ ꯃꯇꯝꯗ ꯃꯥꯒꯤ ꯃꯥꯏꯕꯝ ꯍꯥꯏꯕ ꯁꯥꯒꯩꯗꯨ ꯑꯣꯟꯊꯣꯛꯑꯝꯃꯒ ꯂꯧꯔꯦꯝꯕꯝ ꯍꯥꯏꯕꯗꯨꯗ ꯃꯥꯁꯤ ꯇꯤꯟꯈ꯭ꯔꯦ ꯑꯗꯨꯅ ꯅꯨꯄꯤ ꯑꯣꯏꯕꯤꯁꯤꯡꯅ ꯃꯥꯅ ꯃꯄꯨꯛꯅꯤꯡꯗ ꯅꯤꯡꯉꯤꯕ ꯄꯨꯛꯅꯤꯡ ꯑꯗꯨꯒꯤ ꯃꯥꯅ ꯄꯥꯝꯃꯤꯕ ꯃꯐꯝꯗꯨꯗ ꯆꯪꯈꯤꯕꯗ ꯃꯥꯒꯤ ꯑꯅꯤꯡꯕꯗꯨ ꯄꯥꯡꯊꯣꯛꯈꯤꯕ ꯃꯇꯝꯗ ꯅꯤꯡꯉꯨꯕꯗꯒꯤ ꯑꯣꯟꯈꯤ ꯍꯥꯏꯕꯒꯤ ꯃꯥꯅ ꯅꯤꯡꯉꯣꯜ ꯀꯧꯔꯤꯅꯤ ꯁꯨꯃꯥꯏꯅ ꯇꯧꯗꯅ ꯅꯨꯄꯤꯒꯤ ꯃꯤꯡꯊꯣꯟꯁꯤ ꯂꯥꯛꯄ ꯃꯇꯝꯗ ꯀꯔꯤ ꯃꯔꯝꯒꯤ ꯍꯥꯏꯔꯤꯕ ꯃꯃꯤꯡꯁꯤꯡꯁꯤ ꯀꯧꯔꯤꯕꯅꯣ ꯀꯥꯏꯁꯤ ꯌꯥꯝꯅ ꯋꯥꯡꯅ ꯂꯩꯈ꯭ꯔꯦ ꯃꯁꯤ ꯅꯨꯄꯤꯒꯤ ꯃꯔꯝꯁꯤꯒꯇ ꯁꯨꯝ ꯅꯩꯅꯅ ꯆꯠꯄꯁꯤꯡꯁꯨ ꯅꯨꯃꯤꯠ ꯅꯤꯅꯤꯒ ꯉꯥꯡꯕ ꯌꯥꯔꯤꯕꯖꯥꯠꯅꯤ ꯌꯥꯝꯅ ꯄꯥꯛ ꯆꯥꯎꯅ ꯂꯩꯈ꯭ꯔꯦ ꯑꯣꯏꯒꯤ ꯂꯝꯗꯥꯡ ꯀ ꯍꯥꯏꯔꯤꯁꯤꯅ ꯀꯝꯗꯧꯅ ꯍꯥꯏꯔꯤꯕꯅꯣ ꯑꯗꯨꯗꯒꯤ ꯆꯔꯩꯍꯟ ꯀꯥꯏꯁꯤꯅ ꯀꯃꯥꯏꯅ ꯇꯧꯅ ꯍꯥꯏꯔꯤꯕꯅꯣ ꯅꯨꯖꯥ ꯀꯥꯏꯁꯤꯅ ꯀꯝꯗꯧꯅ ꯍꯥꯏꯔꯤꯕꯅꯣ ꯀꯥꯏꯗꯅ ꯃꯁꯤꯗꯒꯤ ꯁꯨꯝ ꯁꯟꯗꯣꯛꯈꯤꯗꯅꯕ ꯉꯁꯥꯏ ꯑꯩꯅ ꯉꯥꯡꯖꯒꯦ ꯇꯧꯔꯤꯕ ꯇꯣꯄꯤꯛꯁꯤ ꯇꯣꯛꯄ ꯇꯥꯔꯛꯏꯕ ꯅꯨꯄꯤꯔꯣꯝꯗ ꯁꯨꯝ ꯆꯠꯈꯤꯗꯅ ꯑꯗꯨ ꯃꯁꯤ ꯈꯤꯇꯪ ꯅꯥꯊꯩꯅꯅ ꯊꯝꯖꯔꯝꯃꯒ ꯑꯗꯨꯅ ꯉꯁꯥꯏꯒꯤ ꯄꯜ ꯑꯁꯤ ꯉꯥꯛꯄ ꯏꯒꯤ ꯄꯜ ꯑꯁꯤ ꯉꯥꯛꯄ ꯍꯥꯏꯕꯁꯤꯗ ꯉꯁꯥꯏꯒꯤ ꯅꯤꯡꯉꯣꯜ ꯍꯥꯏꯕꯁꯤꯒ ꯌꯥꯝꯅ ꯅꯛꯁꯤꯟꯅꯩ ꯏꯒꯤ ꯄꯟ ꯉꯥꯛꯄ ꯍꯥꯏꯕ ꯇꯣꯄꯤꯛꯁꯤꯒ ꯅꯤꯡꯉꯣꯜ ꯍꯥꯏꯅ ꯊꯣꯜꯂꯤꯕ ꯃꯤꯡꯊꯣꯟꯁꯤꯒ ꯌꯥꯝꯅ ꯅꯛꯅꯕ ꯃꯔꯤ ꯑꯃ ꯂꯩꯔꯤ ꯃꯔꯝꯗꯤ ꯅꯨꯄꯤꯁꯤꯅ ꯀꯔꯤꯒꯨꯝꯕ ꯃꯌꯥꯡ ꯑꯃꯗ ꯃꯥꯅ ꯈꯣꯏꯗꯥꯔꯨꯔꯕ ꯃꯥꯅ ꯅꯤꯡꯉꯨꯕ ꯃꯌꯥꯡꯗꯨꯗ ꯅꯨꯄꯤꯁꯤ ꯃꯌꯥꯡ ꯅꯨꯄꯤ ꯑꯣꯟꯈꯤꯗꯣꯔꯤꯕꯅꯤ ꯃꯌꯥꯡꯒꯤ ꯁꯥꯒꯩꯗꯨ ꯇꯤꯟꯈꯤꯗꯣꯔꯤꯕꯅꯤ ꯑꯗꯨ ꯑꯣꯏꯔꯗꯤ ꯏꯒꯤ ꯄꯟꯁꯤ ꯅꯝꯈꯥꯏꯈ꯭ꯔꯦ ꯃꯔꯝꯗꯤ ꯃꯤꯇꯩ ꯏ ꯆꯪꯉꯛꯑꯔꯣꯏꯕ ꯃꯥꯏ ꯍꯛꯆꯥꯡꯗ ꯃꯌꯥꯡ ꯏꯅ ꯇꯤꯟꯈ꯭ꯔꯅꯤ ꯃꯗꯨꯗꯒꯤ ꯁꯟꯗꯣꯔꯛꯄ ꯆꯥꯗꯥ ꯅꯧꯗꯥꯁꯤ ꯃꯌꯥꯡ ꯆꯥꯗꯥ ꯅꯧꯗꯥ ꯑꯣꯏꯈ꯭ꯔꯅꯤ ꯅꯨꯄꯤꯁꯤꯅ ꯃꯨꯁꯂꯤꯝ ꯑꯃꯗ ꯇꯤꯟꯈ꯭ꯔꯦ ꯃꯗꯨꯗꯒꯤ ꯁꯟꯗꯣꯔꯛꯄ ꯏꯗꯨ ꯃꯨꯁꯂꯤꯝ ꯆꯥꯗꯥ ꯅꯧꯗꯥ ꯑꯣꯏꯈ꯭ꯔꯅꯤ ꯑꯁꯨꯝ ꯇꯧꯗꯅ ꯉꯁꯥꯏꯒꯤ ꯅꯤꯡꯉꯣꯜ ꯍꯥꯏꯔꯤꯕꯁꯤꯒ ꯏꯒꯤ ꯄꯟ ꯉꯥꯛꯄꯁꯤꯒ ꯃꯔꯤ ꯂꯩꯅꯩ ꯅꯛꯅꯩ ꯍꯥꯏꯔꯤꯁꯤ ꯃꯇꯥꯡꯁꯤꯗꯅꯤ ꯑꯗꯨꯅ ꯑꯩꯈꯣꯏꯒꯤ ꯏꯒꯤ ꯄꯟꯁꯤ ꯏꯃꯥ ꯏꯟꯗꯣꯜꯁꯤꯡ ꯏꯆꯦ ꯏꯆꯟꯁꯤꯡꯅ ꯉꯥꯛꯄꯤꯗ꯭ꯔꯒꯗꯤ ꯃꯤꯇꯩ ꯂꯩꯕꯥꯛꯁꯤ ꯄꯨꯡꯃꯥꯡ ꯃꯥꯡꯗꯅ ꯄꯨꯡꯇꯥꯛ ꯇꯥꯛꯇꯅ ꯄꯨꯡꯃꯨꯠ ꯃꯨꯠꯈꯤꯕ ꯇꯥꯕ ꯃꯗꯨ ꯅꯤꯄꯥ ꯈꯨꯟꯅꯥꯏꯅ ꯈꯪꯅ ꯃꯤꯇꯩ ꯅꯨꯄꯤꯁꯤꯡ ꯃꯤꯇꯩ ꯆꯅꯨꯔꯥꯁꯤꯡꯕꯨ ꯉꯁꯤꯒꯤ ꯃꯇꯝꯁꯤꯗ ꯍꯤꯡꯃꯤꯟꯅꯔꯤꯕ ꯏꯆꯤꯜ ꯏꯅꯥꯎꯁꯤꯡ ꯃꯔꯨꯞ ꯃꯄꯥꯡꯁꯤꯡ ꯍꯩꯊꯣꯏ ꯁꯤꯡꯊꯣꯏꯔꯕ ꯂꯥꯏꯔꯤꯛ ꯂꯥꯏꯁꯨ ꯋꯥꯡꯅ ꯍꯩꯔꯕ ꯃꯥꯂꯦꯝꯒꯤ ꯋꯥꯔꯤ ꯋꯥꯈꯣꯡ ꯈꯪꯕꯤꯔꯕ ꯃꯔꯨꯞ ꯃꯄꯥꯡꯁꯤꯡ ꯏꯆꯤꯜ ꯏꯅꯥꯎꯁꯤꯡ ꯑꯉꯝ ꯑꯊꯧꯁꯤꯡ ꯐꯝꯅꯥꯏ ꯁꯤꯟꯅꯥꯏꯕ ꯄꯨꯝꯅꯃꯛꯅ ꯅꯨꯄꯤ ꯈꯨꯟꯅꯥꯏ ꯑꯁꯤ ꯌꯥꯝꯅ ꯂꯨꯅ ꯌꯥꯝꯅ ꯃꯃꯜ ꯂꯩꯅ ꯌꯥꯝꯅ ꯆꯦꯛꯁꯤꯟꯅ ꯉꯥꯛ ꯁꯦꯜꯂꯒ ꯅꯨꯄꯤ ꯈꯨꯟꯅꯥꯏꯕꯨ ꯊꯝꯕ ꯍꯥꯏꯕꯁꯤ ꯑꯩꯈꯣꯏꯒꯤ ꯇꯉꯥꯏꯐꯗꯕ ꯃꯇꯥꯡ ꯑꯃ ꯉꯁꯤ ꯑꯣꯏꯔꯛꯂꯕꯅꯤ ꯃꯇꯝ ꯑꯃꯗ ꯃꯤꯇꯩ ꯅꯤꯄꯥꯁꯤꯡꯅ ꯅꯨꯄꯤ ꯈꯨꯟꯅꯥꯏꯕꯨ ꯍꯟꯊꯅ ꯌꯦꯡꯕ ꯃꯤꯠꯌꯦꯡꯗ ꯊꯝꯃꯝꯕ ꯁꯥꯟꯅꯄꯣꯠꯀꯨꯝꯅ ꯁꯤꯖꯤꯟꯅꯕ ꯅꯨꯄꯤ ꯈꯨꯟꯅꯥꯏꯕꯨ ꯊꯌꯥꯏꯅꯗꯅ ꯊꯝꯕ ꯅꯤꯄꯥꯒ ꯅꯨꯄꯤꯒ ꯀꯩꯗꯧꯉꯩꯗ ꯃꯥꯟꯅꯕ ꯌꯥꯕ ꯍꯧꯅꯗꯦ ꯀ ꯍꯥꯏꯕ ꯂꯣꯟꯗꯥꯗꯣꯝꯗ ꯌꯨꯝꯐꯝ ꯑꯣꯏꯔꯒ ꯅꯨꯄꯤꯁꯤꯡꯕꯨ ꯌꯥꯝꯅ ꯍꯟꯊꯕ ꯃꯤꯠꯌꯦꯡ ꯑꯃꯒꯤ ꯃꯈꯥꯗ ꯂꯩꯔꯝꯕꯁꯤ ꯃꯤꯇꯩꯇ ꯅꯠꯇꯦ ꯃꯁꯤ ꯖꯥꯇꯤ ꯄꯨꯝꯅꯃꯛꯇ ꯂꯩꯔꯝꯃꯤ ꯏꯁꯂꯥꯝ ꯙꯔꯃꯗꯁꯨ ꯅꯨꯄꯤꯁꯤꯡꯁꯤ ꯌꯥꯝꯅ ꯍꯟꯊꯅ ꯌꯦꯡꯉꯝꯃꯤ ꯏꯁꯂꯥꯝ ꯙꯔꯃꯒꯤ ꯍꯥꯏꯗꯤ ꯃꯨꯁꯂꯤꯝ ꯅꯨꯄꯤꯁꯤꯡꯅ ꯕꯨꯔꯈꯥ ꯀꯥꯏꯗꯅ ꯃꯀꯣꯛ ꯃꯔꯨꯒ ꯀꯨꯞꯁꯟꯅ ꯃꯃꯥꯏ ꯐꯤꯖꯪ ꯈꯜꯂꯒ ꯇꯧꯔꯤꯕ ꯐꯤꯔꯨ ꯐꯤꯔꯥꯡ ꯀꯨꯞꯇꯅ ꯂꯩꯔꯤꯕꯁꯦ ꯃꯁꯤ ꯃꯨꯁꯂꯤꯝ ꯅꯤꯄꯥꯁꯤꯡꯁꯤꯅ ꯃꯣꯏꯒꯤ ꯅꯨꯄꯤꯁꯤꯡꯁꯦ ꯁꯥꯟꯅꯄꯣꯠ ꯇꯧꯅ ꯁꯤꯖꯤꯟꯅꯕ ꯑꯄꯥꯝꯕ ꯃꯐꯝꯗ ꯑꯅꯤꯡꯕ ꯃꯐꯝꯗ ꯃꯥꯒꯤ ꯑꯄꯥꯝꯕ ꯃꯥꯒꯤ ꯑꯅꯤꯡꯕ ꯄꯥꯡꯊꯣꯛꯅꯕ ꯍꯣꯠꯅꯕ ꯅꯨꯄꯤꯁꯤꯡꯁꯤꯕꯨ ꯁꯥ ꯁꯟꯒꯨꯝꯅ ꯁꯤꯖꯤꯟꯅꯕ ꯃꯁꯤꯗꯤ ꯑꯩꯈꯣꯏ ꯅꯨꯄꯤꯁꯤꯡꯁꯦ ꯅꯤꯄꯥꯁꯤꯡꯁꯦ ꯃꯔꯝ ꯆꯠ ꯅꯥꯏꯗꯕꯗ ꯈꯝ ꯊꯦꯡꯉꯦ ꯑꯗꯨꯅ ꯅꯨꯄꯤ ꯈꯨꯟꯅꯥꯏ ꯑꯩꯈꯣꯏꯁꯨ ꯃꯥꯟꯅꯔꯁꯤ ꯑꯩꯈꯣꯏꯒꯤ ꯃꯥꯏꯊꯣꯡꯁꯦ ꯌꯥꯔꯤꯉꯩ ꯃꯣꯏꯗ ꯎꯍꯜꯂꯔꯣꯏꯁꯦꯅ ꯕꯨꯔꯈꯥ ꯎꯞꯇꯅ ꯐꯤꯔꯨ ꯐꯤꯔꯥꯡ ꯀꯨꯞꯄꯤꯕꯅꯤ ꯃꯣꯏꯒꯤ ꯅꯤꯄꯥꯁꯤꯡꯁꯤ ꯌꯥꯝ ꯑꯣꯛꯇꯕ ꯍꯥꯏꯇꯥꯔꯦ ꯃꯁꯤ ꯃꯨꯁꯂꯤꯝ ꯁꯃꯥꯖꯅ ꯇꯥꯔꯒꯗꯤ ꯑꯩꯉꯣꯟꯗꯗꯤ ꯁꯥꯎꯅꯤꯡꯕ ꯌꯥꯏ ꯁꯥꯎꯅꯤꯡꯉꯒꯁꯨ ꯑꯩꯉꯣꯟꯗ
साउरगा कानरोय अइना हाइबा नते मसी कुरान ना हाइबनी अदुना सुमाइन तौदना जाति कयादसु नुपी बो हंथने येंबगी चनबी से दुमक लेरमी अदु अखोय मितै दसु खर दुम लै अदु अतै अतै जाति के चांगदम नरुलगदि मितै नदि खर फै आइन खलि मितै नदि नुपी खुनाइसी यामना हंथब थाकता थमंबदी तौरमदे अदु ngasi dagina haidi chawrangna chahi chani yankhai chahum gi manung swai da ni nupi khunai sibu nipa kangu sine yamna hanthana thamai use adugi mamang da di nupi khunai nipa khunai si chap manana lerami lerambagi matam da soi ko na thamjage adu huji mangtharak pasi hana haijagi ge chahi chahum lom samnal ge garib niwas ningthem pamai ba hak tak tagi di nupi si koi gi lai tv ga chap manare सानपोनी सो हाइबी यारे लाइटीबीनी सो हाइबी यारे सागुम्बनी सो हाइबी यारे हाइनिंगबदा हाइबी याखरे नुपी खुनाइसी मरमनि निंखेम पामै बोइना सिजिनरम्बा मोइगी कांगलोन मोइगी पुंगनिंग पुकचेन मोइना तौरम्बा थौरम थौदा सिंगसी येंगुरगा मस्वाइदगिनी इगी पन नमखाइरे इसेसु असिगी ममांगदसु कितंग आइखोइगी सोइगिबा खरदि लई निंगथौ खागेमबगी हाक्तक्ता अदुबु खागेमबगी दोइ कोना सिंगसिनजरगे सेंगना पामैबगी हाक्तक्सिदा अखोगी लेबाक सिदा ब्राह्मण सिंह कया थुंगखरे थुंगबदी सराइलोंबा हाक्तक्तसु थुंगै सराइलोंबा हाक्तक्ता श्री विष्णु गोस्वामी अदुबु मसिंग यामदे मायामना लिकना खजिक्तंग चंगपनि मदुदी श्री विष्णु गोस्वामी कौबा मयांग लंबोइबसी लाक थुंगरगा मागी तुंगदा खोंगलोइ खरा मंगाम ताराम इनरei मोइसे रामानदी धर्म संदोकनबा अखोइ लेबाक सिदा होनरखिबदगी मखोइना निंगथौदा साइदांग फम लौजरगा निंगथौगी माइचौसिंगनदी याखिदबनी अदुबु इनिंगथौना याबीग्रबनिना माइचौसिंगनसु मदुगी मायोक्ता याम कन्ना तौनिंगदबदगी निंगथौगी सनाया थंगी लेखा ताबा यादी हाइदना श्री विष्णु गोस्वामी खोइसी लेबा याहनगिबनी अदु मोइ लेगिबसिदगिदी खोइ लेबाकसिदा गुरु मरु हुनबा हाइदना मरुसी संदोरप हौरे मसीगी पाउरोसी ngasi tinbiriba mayamsu larik laisu pabiramgane khali khangbiramgदौसु माली अदु बोय अमुक्तंग हाइजगे पामैबा लारि लाथुप कौबा मतमदुगी पुया ngasiना सेम्बी मुकाक लई हरगे खंगबा लाइरिक हाइबा लाइरिक सिदा असुमने इबिरम पाउनम हिदेन मपांदा फैदा हिदंग मसुमांगदा तरेत सेम्बुंग येइबदी सेम्बुंग मखोन थोखिद्रे हौगदब तुबी लिक्लाई मरुदी हौखिदे हौरोइदब सेम्बी मुकाक लई मरुदी हौखरे हाइबसी पुया सिगी वाहिनी सिगी मखा तारकपदा गुरु गोस्वामी मयांग गुरु गोस्वामी लैमा फमजाव का खरे लैमा नोंथेल चाइबीना मयांग गोसाई लंबोइबबु थवाई पीना थौगल्ले हाइदबरा असिनसु मदोमदे हाइबमगा पुया सिगी मनुंगद फंगी यामना फजगरब वाहिनी मसी मसीगी वाहन थोक्सी मयामसु दुम खंगबिरमगदबदी माली अदुबु वही मा हायरगा मागी वाहन थोक मागी अर्थम हलंबाई सि चनबी ओइबनी खितंग दि हंदोक चरमगे कोनों वांगुदे इंथोकदना थंबी मचा पोक्ते नाइफानी चिंगमी निंगोनी साफम निंगोन नेदर लेपाकी वाथोक ओइरकबदगी महारानी फमथोनदगी लौथोक थंबी मासी अदुबु मतमदुदा सापम हुइतु चावबो कौबो निंथौगी सेलुंगबा केसियर निंथौ मनाय चानबनी मागी खुसिन थौरांगदगी गुरु गोस्वामी गा तानदन गुरु गोस्वामी सिगा नोंथेल चाइबी गा मरी लेना हंदना लेपाकी मबेमा लेमरेन फमथोन कालंबी निंथौगी ओइथंग फंबान ngalambi nupi amabu nongchup lamdagi ngarang nahan karakpa mayang lamboiba amaga matam sangna leiminakibabu tare semung yeibada semung makhon thokte haibani leipa kanamta na wayam leigidi harimni ningthauga aduk kuina leiminabadudi ningthaugi idi mangonda tungkhidi maduni haugadaba tubi liklai marudi haukidre hauroidaba sembi mukak lei marudi haure harisi mayangi idudi telaba matam kharduda mangonda haukeba aduna लमोइबबु गोस्वामीबु लेमा फमजाव का खरे लेमा नोंथेल चाइबीना मयांग गोसाइबु थवाई पीना थौगल्ले मितै लोनसिगी वांगु लोनसिसु मयाम अमुक्तंग नैनमिनसी कयामना फजगरबा कयागी मतिक थाक वांगरबा हाइबसी थवाई पीना थौगल्ले हाइबा लोनसी याम सेंगना हारगे इचे चल इमा इंदोल फमगा हाइनबा याबा लोनदि नते मसी यामना कामबा मनुंगी ओइबा लोननी
ꯑꯗꯨꯕꯨ ꯏꯔꯝꯃꯤꯕ ꯂꯣꯟꯗꯥ ꯑꯁꯤꯅꯗꯤ ꯍꯥꯏꯗꯣꯛꯄꯗ ꯌꯥꯕ ꯂꯣꯟ ꯑꯣꯏꯅ ꯏꯕꯤꯔꯝꯕ ꯃꯅꯨꯡꯒꯤ ꯃꯥꯒꯤ ꯃꯅꯨꯡꯗ ꯂꯩꯔꯤꯕ ꯃꯆꯥꯛ ꯃꯥꯒꯤ ꯋꯥꯍꯟꯊꯣꯛ ꯃꯥꯒꯤ ꯑꯥꯔꯊꯁꯤ ꯅꯩꯅꯔꯨꯔꯒꯗꯤ ꯏꯆꯦ ꯏꯆꯜ ꯏꯃꯥ ꯏꯟꯗꯣꯜ ꯐꯝꯃꯤꯟꯅꯔꯒ ꯍꯟꯕ ꯌꯥꯗꯕ ꯄꯣꯠ ꯑꯣꯏꯕ ꯋꯥꯍꯩ ꯑꯣꯏꯅ ꯍꯥꯏꯗꯣꯛꯄꯗꯗꯤ ꯌꯥꯍꯟꯕ ꯃꯩꯇꯩꯂꯣꯟꯁꯤꯒꯤ ꯑꯋꯥꯡꯕ ꯊꯥꯛꯁꯦ ꯃꯁꯤ ꯑꯩꯈꯣꯏꯒꯤ ꯏꯃꯥ ꯂꯣꯟꯁꯤ ꯑꯗꯨꯛꯀꯤ ꯃꯇꯤꯛ ꯊꯥꯛ ꯋꯥꯡꯉꯤ ꯍꯥꯏꯅ ꯑꯩ ꯊꯝꯖꯒꯦ ꯊꯋꯥꯏ ꯄꯤꯅ ꯊꯧꯒꯜꯂꯦ ꯍꯥꯏꯔꯤꯁꯤꯅꯤ ꯀꯌꯥꯝ ꯐꯖꯈ꯭ꯔꯕ ꯀꯌꯥꯝ ꯋꯥꯡꯈ꯭ꯔꯕ ꯂꯣꯟꯅꯣ ꯑꯀꯥꯝꯕ ꯂꯣꯟꯁꯨ ꯑꯗꯨꯝ ꯑꯣꯏꯕ ꯃꯌꯥꯝ ꯃꯃꯥꯡꯗ ꯍꯥꯏꯕꯁꯨ ꯑꯗꯨꯝ ꯌꯥꯍꯟꯕ ꯑꯗ ꯑꯩꯈꯣꯏꯒꯤ ꯏꯅꯥ ꯈꯨꯟꯕꯤ ꯃꯤꯇꯩ ꯏꯃꯥ ꯂꯥꯏꯔꯕꯤ ꯃꯌꯥꯝꯅ ꯏꯃꯥ ꯂꯥꯏꯔꯕꯤ ꯍꯥꯏꯅ ꯁꯤꯡꯊꯥꯅꯔꯤꯕ ꯑꯩꯈꯣꯏꯒꯤꯗꯤ ꯃꯥꯃꯨ ꯏꯅꯥ ꯈꯨꯟꯕ ꯏꯃꯥ ꯂꯩꯇ꯭ꯔꯦ ꯃꯉꯣꯟꯗ ꯍꯦꯟꯅ ꯃꯁꯛ ꯐꯖꯕꯁꯨ ꯂꯩꯇꯦ ꯃꯉꯣꯟꯗ ꯏꯅꯥ ꯈꯨꯟꯕꯁꯨ ꯂꯩꯇꯦ ꯃꯄꯥꯔꯤ ꯃꯌꯥꯝꯁꯤꯕꯨ ꯃꯃꯣꯝ ꯃꯌꯥꯝꯁꯤꯕు ꯆꯥꯎꯅꯕ ꯌꯣꯛꯄꯤꯔꯛꯄꯤ ꯏꯃꯥ ꯉꯁꯤꯒꯤ ꯋꯥ ꯅꯠꯇꯦ ꯆꯍꯤ ꯂꯤꯁꯤꯡ ꯀꯌꯥꯒꯤ ꯃꯃꯥꯡꯗꯒꯤꯅ ꯉꯁꯤ ꯐꯥꯎ ꯁꯤꯒꯤ ꯃꯅꯨꯡꯁꯤꯗ ꯃꯄꯥꯔꯤ ꯃꯃꯣꯝ ꯑꯩꯈꯣꯏ ꯃꯌꯥꯝꯁꯤꯕꯨ ꯆꯥꯎꯅꯕ ꯌꯣꯛꯂꯛꯄꯗ ꯃꯤꯇꯩ ꯏꯃꯥꯅ ꯀꯅꯥꯗꯒꯤꯁꯨ ꯇꯥꯡꯈꯤꯗ꯭ꯔꯕꯤ ꯀꯅꯥꯒꯨꯝꯕ ꯂꯩꯄꯥꯛ ꯑꯃꯗ ꯀꯅꯥꯒꯨꯝꯕ ꯀꯟꯇ꯭ꯔꯤ ꯑꯃꯗ ꯏꯆꯥ ꯌꯣꯛꯄ ꯉꯝꯗ꯭ꯔꯦ ꯈꯔ ꯊꯥꯛꯄꯤꯌꯨ ꯈꯔ ꯌꯣꯛꯄꯤꯌꯨ ꯍꯥꯏꯅ ꯏꯃꯥꯅ ꯍꯥꯏꯈꯤꯕ ꯂꯩꯇꯕ ꯂꯣꯛꯇꯥꯛ ꯄꯥꯠꯅ ꯄꯨꯀꯩ ꯑꯣꯏꯔꯤꯕ ꯂꯣꯏꯕꯤ ꯆꯤꯡꯅ ꯂꯟꯀꯩ ꯑꯣꯏꯔꯤꯕ ꯃꯌꯥꯏ ꯍꯥꯏꯕꯗꯤ ꯃꯥꯂꯪꯕꯒꯤ ꯍꯨꯝꯂꯦꯟ ꯍꯝꯂꯦꯟ ꯈꯝꯀꯣꯟ ꯑꯁꯤꯅꯆꯤꯡꯕ ꯈꯥꯔꯝꯅꯆꯤꯡꯕ ꯅꯨꯡꯁꯤꯠ ꯇꯔꯨꯛꯅ ꯊꯧꯒꯜꯂꯤꯕ ꯔꯤꯇꯨ ꯇꯔꯨꯛꯅ ꯊꯧꯒꯟꯕ ꯍꯥꯏꯕꯁꯤꯅꯤ ꯔꯤꯇꯨ ꯍꯥꯏꯁꯤ ꯃꯤꯒꯤ ꯃꯔꯣꯟꯅꯤ ꯃꯤꯇꯩꯅ ꯃꯇꯝ ꯀꯧꯏ ꯃꯤꯇꯩ ꯑꯩꯈꯣꯏꯅ ꯍꯥꯏꯔꯗꯤ ꯃꯇꯝ ꯇꯔꯨꯛ ꯍꯥꯏꯕ ꯇꯥꯏ ꯃꯣꯏ ꯃꯔꯣꯟꯅ ꯔꯤꯇꯨ ꯀꯧꯕ ꯑꯩꯈꯣꯏꯅ ꯃꯇꯝ ꯍꯥꯏꯕ ꯃꯇꯝ ꯇꯔꯨꯛꯁꯦ ꯃꯇꯝ ꯄꯨꯝꯅꯃꯛꯇ ꯊꯥ 12ꯗ ꯃꯇꯝ ꯇꯔꯨꯛꯀꯤ ꯅꯨꯡꯁꯤꯠꯁꯦ ꯆꯞ ꯆꯥꯅ ꯑꯗꯨꯝ ꯐꯪꯕ ꯍꯥꯏꯕ ꯇꯥꯔꯦ ꯃꯗꯨꯕꯨ ꯃꯣꯏꯅ ꯔꯤꯇꯨ ꯇꯔꯨꯛꯅ ꯊꯧꯒꯟꯕ ꯀꯧꯏ ꯑꯗꯨꯒꯨꯝꯕ ꯃꯇꯝ ꯇꯔꯨꯛꯅ ꯊꯧꯒꯟꯕꯤ ꯀꯧꯕ꯭ꯔꯨꯅ ꯂꯥꯏꯐꯝ ꯑꯣꯏꯔꯤꯕ ꯂꯣꯛꯇꯥꯛꯅ ꯃꯤꯡꯁꯦꯜ ꯑꯣꯏꯔꯤꯕ ꯂꯣꯏꯕꯤ ꯆꯤꯡꯂꯣꯟ 9ꯅ ꯉꯝꯈꯩ ꯄꯔꯤꯡ ꯑꯣꯏꯔꯤꯕ ꯏꯔꯤꯟ ꯅꯝꯕꯣꯜ ꯏꯝꯐꯥꯜ ꯇꯨꯔꯦꯜ 3ꯅ ꯍꯛꯆꯥꯡ ꯀꯌꯥꯠꯀꯤ ꯁꯤꯡꯂꯤ ꯑꯣꯏꯔꯤꯕ ꯀꯧꯕ꯭ꯔꯨ ꯊꯥꯡꯖꯤꯡ ꯃꯥꯔꯖꯤꯡ ꯋꯥꯡꯕꯔꯦꯜ ꯃꯥꯏꯀꯩ ꯃꯔꯤ ꯂꯥꯏꯕꯨꯡꯊꯧ ꯃꯔꯤꯅ ꯆꯨꯛ ꯃꯔꯤ ꯑꯣꯏꯔꯤꯕ ꯑꯩꯈꯣꯏꯒꯤ ꯏꯃꯥꯁꯦ ꯃꯁꯤꯕꯨ ꯂꯥꯏꯔꯕꯤꯅꯦꯅ ꯍꯥꯏꯕꯁꯤꯗꯤ ꯌꯥꯝ ꯁꯦꯡꯅ ꯍꯥꯏꯔꯒ ꯃꯁꯤ ꯌꯥꯝ ꯊꯤꯅ ꯆꯩꯅꯤꯡꯉꯤ ꯌꯥꯝꯅ ꯃꯆꯤꯟ ꯊꯤꯕ ꯀꯥꯡꯕꯨꯅꯤ ꯍꯥꯏꯅꯤꯡꯉꯤ ꯑꯩꯗꯤ ꯃꯤꯇꯩ ꯏꯃꯥꯕꯨ ꯀꯔꯤꯒꯤ ꯂꯥꯏꯔꯔꯤꯅꯣ ꯀꯅꯥꯗꯩꯁꯨ ꯂꯥꯏꯔꯗꯦ ꯀꯔꯤꯒꯤ ꯂꯥꯏꯔꯤ ꯉꯁꯤ ꯃꯤꯇꯩ ꯏꯃꯥꯁꯦ ꯆꯥꯊꯣꯛ ꯐꯪꯊꯣꯛ ꯋꯥꯠꯂꯛꯏꯕ ꯁꯦꯠꯄ ꯆꯥꯕ ꯅꯤꯡ ꯊꯨꯡꯉꯛꯇ꯭ꯔꯤꯁꯤ ꯀꯔꯤꯒꯤꯅꯣ ꯍꯥꯏꯕ ꯇꯥꯔꯒꯗꯤ ꯑꯩꯈꯣꯏꯅ ꯚꯥꯔꯠꯇ ꯇꯤꯜꯂꯨꯕꯗꯒꯤ ꯚꯥꯔꯠꯀꯤ ꯂꯥꯟꯃꯤꯁꯤꯡ ꯁꯤꯐꯥꯏ ꯂꯥꯛ ꯀꯌꯥꯁꯤꯒ ꯆꯪꯁꯤꯜꯂꯛꯇ ꯆꯥꯁꯟ ꯊꯛꯆꯟꯗꯅ ꯐꯝꯗꯅ ꯆꯥꯗꯅ ꯊꯕꯛ ꯁꯨꯛꯁꯨ ꯁꯨꯗꯅ ꯂꯩꯔꯤꯕꯁꯦ ꯃꯤꯇꯩ ꯂꯥꯛ ꯀꯌꯥꯅ ꯆꯥꯒꯗꯕꯗ ꯃꯣꯏ ꯂꯥꯛ ꯀꯌꯥ ꯑꯃ ꯆꯥꯁꯜꯂꯛꯄꯗꯒꯤ ꯑꯩꯈꯣꯏꯗ ꯑꯋꯥꯕ ꯈꯔ ꯊꯦꯡꯅꯕꯩ ꯋꯥꯅꯤ ꯂꯝꯗꯝꯁꯤꯗ ꯄꯣꯛꯄ ꯂꯝꯗꯝꯁꯤꯗ ꯆꯥꯎꯕ ꯂꯩꯍꯥꯎꯁꯤꯗ ꯍꯤꯡꯕꯒ ꯑꯩꯈꯣꯏ ꯉꯛꯇꯅ ꯆꯥꯔꯒ ꯑꯩꯈꯣꯏ ꯉꯛꯇ ꯂꯩꯖꯕ ꯑꯣꯏꯔꯗꯤ ꯈꯨꯀꯥꯞꯄꯤ ꯀꯥꯞꯇꯅ ꯑꯩꯈꯣꯏ ꯑꯗꯨꯃꯛ ꯄꯨꯟꯁꯤꯁꯦ ꯃꯔꯥꯡ ꯀꯥꯏꯅ ꯂꯦꯟꯕ ꯌꯥꯕ ꯑꯩꯈꯣꯏ ꯏꯃꯥ ꯂꯩꯕꯥꯛꯅꯤ ꯃꯔꯝ ꯑꯗꯨꯅ ꯃꯤꯇꯩ ꯂꯩꯕꯥꯛ ꯂꯥꯏꯔꯗꯦ ꯍꯥꯏꯔꯤꯕꯁꯤ ꯑꯩꯅ ꯊꯝꯖꯅꯤꯡꯉꯤꯁꯤ ꯑꯁꯨꯒꯨꯝꯕ ꯑꯩꯈꯣꯏꯒꯤ ꯏꯃꯥ ꯂꯥꯏꯔꯕꯤꯁꯦ ꯃꯁꯤ ꯑꯩꯈꯣꯏꯅ ꯈꯛ ꯀꯥꯎꯐꯝ ꯊꯣꯛꯇꯦ ꯃꯔꯝꯗꯤ ꯃꯥꯅ ꯊꯝꯕꯤꯔꯝꯕ ꯂꯣꯟ ꯃꯥꯅ ꯊꯝꯕꯤꯔꯝꯕ ꯂꯤꯆꯠ ꯁꯥꯖꯠ ꯃꯥꯅ ꯁꯦꯝꯕꯤꯔꯝꯕ ꯇꯥꯏꯕꯪ ꯁꯛꯇꯝ ꯑꯇꯩꯒ ꯃꯥꯟꯅꯗꯕ ꯃꯉꯣꯟꯗ ꯍꯧꯕ ꯁꯪꯂꯧ ꯃꯅꯥ ꯃꯁꯤꯡ ꯑꯦꯟꯁꯥꯡ ꯅꯥꯄꯤ ꯑꯇꯩ ꯂꯝꯗ ꯍꯧꯕꯒ ꯃꯍꯥꯎ ꯃꯥꯟꯅꯗꯕ ꯃꯉꯣꯟꯗꯒꯤ ꯊꯣꯛꯄ ꯂꯦꯝꯂꯩ ꯉꯥ ꯑꯇꯩ ꯂꯝꯗ ꯊꯣꯛꯄ ꯉꯥꯒ ꯃꯍꯥꯎ ꯃꯥꯟꯅꯗꯕ ꯃꯉꯣꯟꯗꯒꯤ ꯊꯣꯛꯄ ꯏꯁꯤꯡ ꯑꯇꯩ ꯂꯝꯒꯤ ꯏꯁꯤꯡꯒ ꯃꯍꯥꯎ ꯃꯥꯟꯅꯗꯕ ꯃꯉꯣꯟꯗ ꯁꯤꯠꯄ ꯅꯨꯡꯁꯤꯠ ꯑꯇꯩ ꯂꯝꯗ ꯁꯤꯠꯄ ꯅꯨꯡꯁꯤꯠꯀ ꯃꯥꯟꯅꯗꯕ ꯑꯩꯈꯣꯏꯒꯤ ꯃꯅꯤꯄꯨꯔ ꯃꯤꯇꯩ ꯂꯩꯕꯥꯛ ꯀꯪꯂꯩꯄꯥꯛꯁꯨ ꯍꯥꯏꯔꯁꯤ ꯃꯅꯤꯄꯨꯔꯁꯨ ꯀꯧꯔꯁꯅꯨ ꯃꯣꯏ ꯃꯔꯣꯟꯗ ꯀꯧꯖꯕꯅꯤ ꯑꯗꯨ ꯑꯩꯈꯣꯏ ꯋꯥꯔꯧꯅꯤꯡꯉꯥꯏ ꯑꯣꯏꯗꯦ ꯑꯩꯈꯣꯏꯒꯤꯗꯤ ꯑꯩꯈꯣꯏ ꯏꯃꯥꯂꯣꯟꯅ ꯀꯪꯂꯩ ꯏꯃꯥ ꯅꯠꯇ꯭ꯔꯒ ꯃꯤꯇꯩ ꯂꯩꯄꯥꯛ ꯍꯥꯏꯕꯁꯤꯅꯤ ꯃꯤꯒꯤ ꯃꯔꯣꯟꯅ ꯃꯅꯤꯄꯨꯔ ꯀꯧꯕꯗꯁꯨ ꯑꯩꯈꯣꯏ ꯏꯃꯥꯕꯨ ꯅꯨꯡꯁꯤꯖꯕꯗꯒꯤ ꯏꯃꯥꯁꯤꯕꯨ ꯄꯥꯝꯖꯕꯗꯒꯤ ꯃꯣꯏ ꯃꯔꯣꯟꯅ ꯀꯧꯖꯕꯅꯤ ꯃꯗꯨꯁꯨ ꯑꯩꯈꯣꯏ ꯊꯣꯏꯅ ꯋꯥꯔꯧꯅꯤꯡꯉꯥꯏ ꯑꯣꯏꯗꯦ ꯑꯗꯨꯅ ꯑꯗꯨꯒꯨꯝꯕ ꯑꯩꯈꯣꯏꯒꯤ ꯂꯩꯕꯥꯛꯁꯦ ꯌꯥꯝ ꯁꯦꯡꯅ ꯍꯥꯏꯔꯒꯗꯤ ꯇꯦꯡꯃꯥꯟꯕ ꯃꯄꯨꯅ ꯁꯦꯝꯒꯦ ꯍꯥꯏꯅ ꯁꯦꯝꯕ ꯂꯝꯗꯝꯅꯤ ꯃꯁꯤꯒꯤ ꯂꯝꯗꯝꯁꯦ ꯍꯥꯏꯕꯗꯤ ꯆꯤꯡ ꯇꯝ ꯑꯀꯣꯏꯕ ꯆꯤꯡꯂꯣꯟ 9ꯅ ꯀꯣꯏꯔꯤꯕ ꯀꯤꯂꯣꯃꯤꯇꯔ 2,219 ꯆꯥꯎꯏ ꯍꯥꯏꯔꯤꯕ ꯑꯦꯔꯤꯌꯥꯁꯦ ꯀꯔꯝꯕ ꯑꯦꯔꯤꯌꯥꯅꯣ ꯍꯥꯏꯔꯒꯗꯤ AC ꯉꯛꯇ ꯂꯩꯕ ꯑꯦꯔꯤꯌꯥꯅꯤ ꯅꯣꯡꯖꯨ ꯅꯨꯡꯁꯥꯒꯤ ꯏꯁꯤꯡ ꯅꯨꯡꯁꯤꯠꯀꯤ ꯆꯥꯡꯁꯤ ꯆꯞ ꯆꯥꯅ ꯂꯦꯞꯄꯒ ꯊꯝꯕꯤꯕ ꯏꯪꯉꯦꯗꯅ ꯍꯦꯟꯅ ꯏꯪꯗꯕ ꯁꯥꯔꯦꯗꯅ ꯍꯦꯟꯅ ꯁꯥꯗꯕ ꯑꯗꯨꯒꯨꯝꯕ ꯂꯝꯗꯝ ꯑꯃ ꯑꯣꯏꯔꯤꯕ ꯑꯩꯈꯣꯏꯒꯤ ꯏꯃꯥ ꯂꯩꯕꯥꯛꯅꯤ ꯑꯗꯨꯅ ꯑꯩꯈꯣꯏ ꯏꯃꯥ ꯂꯩꯕꯥꯛꯁꯤꯗꯒꯤ ꯊꯣꯛꯂꯛꯄ ꯂꯣꯟꯁꯦ ꯑꯩꯅ ꯏꯃꯥ ꯂꯩꯕꯥꯛꯀꯤ ꯃꯇꯤꯛ ꯃꯌꯥꯏ ꯈꯔ ꯆꯤꯡꯁꯤꯟꯖꯔꯛꯏꯕꯁꯤ ꯂꯣꯟꯁꯤꯒꯤ ꯃꯇꯥꯡꯗ ꯄꯨꯈꯠꯂꯛꯅꯕꯅꯤ ꯑꯗꯨꯅ ꯑꯩꯈꯣꯏꯒꯤ ꯂꯣꯟꯁꯤ ꯃꯤꯇꯩ ꯏꯃꯥ ꯂꯣꯟꯅ ꯊꯝꯕꯤꯔꯝꯕ ꯂꯣꯟꯁꯤ ꯌꯥꯝꯅ ꯃꯔꯥꯡ ꯀꯥꯏꯅ ꯊꯝꯃꯤ ꯌꯥꯝ ꯅꯤꯡꯊꯤꯅ ꯃꯔꯥꯡ ꯀꯥꯏꯈ꯭ꯔꯦ ꯑꯃꯨꯛ ꯍꯥꯏꯅꯤꯡꯉꯥꯏ ꯂꯩꯇꯦ ꯃꯁꯤ ꯉꯁꯤꯗꯒꯤ ꯆꯍꯤ 12 ꯃꯃꯥꯡꯗ ꯀꯁꯥꯔ ꯕꯤꯅꯥ ꯒꯥꯟꯙꯤ ꯍꯥꯏꯕ ꯂꯝꯗꯝꯗꯨꯗ ꯑꯩꯈꯣꯏꯒꯤ ꯀꯟꯐꯔꯦꯟꯁ ꯑꯃ ꯇꯧꯏ ꯃꯣꯏꯒꯤ ꯍꯥꯏ ꯁ꯭ꯀꯨꯜꯗ ꯃꯗꯨꯗ ꯑꯩꯈꯣꯏꯒꯤ ꯑꯣꯖꯥ ꯌꯦꯂꯥꯡꯕꯝ ꯑꯣꯖꯥ ꯅꯤꯜꯀꯥꯟꯇ ꯂꯦꯡꯕꯤꯔꯛꯏ ꯑꯗꯨ ꯏꯁꯩ ꯁꯛꯄ ꯑꯩꯈꯣꯏ ꯈꯣꯡꯖꯣꯝ ꯁꯛꯄ ꯑꯣꯖꯥ ꯊꯥꯡ ꯃꯉꯥꯟꯖꯥꯎ ꯂꯦꯡꯉꯛꯈꯤ ꯑꯗꯨꯗꯒꯤ ꯑꯣꯖꯥ ꯄꯍꯥꯔꯤ ꯂꯦꯡꯉꯛꯈꯤ ꯁꯨꯃꯥꯏꯅ ꯇꯧꯅ ꯁꯛꯅꯥꯏꯕ ꯃꯤꯑꯣꯏ ꯈꯔ ꯂꯥꯛꯏ ꯑꯇꯩꯁꯨ ꯈꯔ ꯌꯥꯎꯔꯛꯏ ꯑꯗꯨ ꯑꯩ ꯂꯣꯏꯅ ꯅꯤꯡꯁꯤꯡꯕ ꯉꯝꯖꯗ꯭ꯔꯦ ꯃꯗꯨꯗ ꯑꯩꯈꯣꯏ ꯑꯣꯖꯥ ꯅꯤꯜꯀꯥꯟꯇꯅ
ꯑꯩꯈꯣꯏ ꯃꯤꯇꯩ ꯏꯃꯥ ꯂꯣꯟꯗꯤ ꯂꯥꯏꯔꯕ ꯂꯣꯟꯅꯤ ꯁꯪꯁꯀ꯭ꯔꯤꯠꯇꯒꯤ ꯇꯥꯡꯗ꯭ꯔꯒꯗꯤ ꯑꯩꯈꯣꯏꯒꯤ ꯂꯣꯟꯁꯤꯗꯤ ꯑꯩꯈꯣꯏ ꯉꯛꯇꯅ ꯍꯤꯡꯕ ꯑꯩꯈꯣꯏꯒꯤ ꯂꯣꯟꯇꯅ ꯁꯤꯖꯤꯟꯅꯕꯗꯗꯤ ꯈꯤꯇꯪ ꯋꯥꯅ ꯊꯣꯛꯏ ꯍꯥꯏꯅ ꯃꯥꯒꯤ ꯁ꯭ꯄꯤꯁꯇ ꯐꯣꯡꯗꯣꯛꯄꯤꯔꯝꯃꯤ ꯃꯁꯤ ꯇꯥꯕ ꯃꯇꯝꯗ ꯇꯁꯦꯡꯅ ꯑꯩꯉꯣꯟꯗ ꯑꯩꯁꯤ ꯀꯃꯥꯏꯅ ꯇꯧꯔꯒꯦ ꯍꯥꯏꯕ ꯑꯩꯈꯣꯏ ꯀꯣꯛ ꯉꯥꯎꯕꯤ ꯀ꯭ꯋꯥ ꯆꯥꯔꯒ ꯅꯥ ꯁꯥꯒꯠꯂꯛꯄꯗꯣ ꯑꯗꯨꯃꯥꯏꯅ ꯑꯩꯁꯤ ꯅꯥꯁꯤ ꯁꯥꯒꯠꯂꯛꯄ ꯍꯧꯔꯦ ꯏꯃꯥ ꯂꯣꯟꯁꯤ ꯁꯪꯁꯀ꯭ꯔꯤꯠꯇ ꯇꯥꯡꯗ꯭ꯔꯒꯗꯤ ꯎꯄꯥꯏ ꯂꯩꯇꯦ ꯍꯥꯏꯕꯁꯤꯗ ꯑꯗꯨꯕꯨ ꯃꯥꯗꯤ ꯑꯣꯖꯥꯔꯦꯅꯤ ꯑꯩꯈꯣꯏꯒꯗꯤ ꯃꯥꯒ ꯁ꯭ꯇꯦꯇꯁꯇꯨ ꯃꯥꯟꯅꯗꯕꯅꯤꯅ ꯃꯣꯏꯗꯤ ꯑꯋꯥꯡꯕ ꯊꯥꯛꯀꯤ ꯃꯤꯅꯤꯅ ꯑꯩꯈꯣꯏ ꯃꯥꯒꯗꯤ ꯈꯨꯗꯛꯇꯗꯤ ꯌꯦꯠꯅꯗ꯭ꯔꯦ ꯑꯗꯨ ꯃꯤꯇꯤꯡꯁꯤ ꯂꯣꯏꯔꯀꯥꯟꯗ ꯐꯝꯃꯤꯟꯅꯕ ꯃꯇꯝꯗ ꯑꯩ ꯌꯥꯝ ꯐꯖꯅ ꯑꯩ ꯁꯦꯡꯗꯣꯛꯆꯈ꯭ꯔꯕꯅꯤ ꯑꯣꯖꯥꯅ ꯇꯥꯛꯄꯤꯔꯤꯕ ꯃꯤꯇꯩ ꯏꯃꯥ ꯂꯣꯟꯕꯨ ꯂꯥꯏꯔꯤ ꯍꯥꯏꯕꯁꯤꯗꯤ ꯍꯥꯏꯕꯤꯅꯨ ꯑꯣꯖꯥꯅ ꯃꯤꯇꯩ ꯂꯣꯟꯁꯤ ꯀꯨꯞꯅ ꯈꯪꯍꯧꯗꯕꯗꯒꯤ ꯑꯩꯅ ꯈꯪꯗꯕꯗꯒꯤ ꯑꯣꯏꯒꯗ꯭ꯔꯥ ꯍꯥꯏꯅ ꯑꯗꯨꯝ ꯊꯝꯕꯤꯌꯨ ꯏꯃꯥ ꯂꯣꯟꯗꯤ ꯂꯥꯏꯔꯗꯦ ꯍꯥꯏꯅ ꯊꯝꯖꯈꯤꯕꯅꯤ ꯃꯔꯝꯗꯤ ꯑꯩꯈꯣꯏꯅ ꯂꯣꯟꯁꯤ ꯏꯅꯥꯛ ꯈꯨꯜꯂꯤ ꯍꯥꯏꯕ ꯇꯥꯔꯒꯗꯤ ꯀꯔꯤꯅ ꯄ꯭ꯔꯃꯥꯟ ꯄꯤꯅꯤ ꯚꯥꯔꯠ ꯃꯅꯨꯡꯗ ꯈ꯭ꯋꯥꯏꯗꯒꯤ ꯏꯅꯥꯛ ꯈꯨꯟꯕ ꯂꯣꯟꯁꯤ ꯀꯔꯤ ꯂꯣꯟꯅ ꯑꯣꯏꯔꯦ ꯚꯥꯔꯠꯀꯤ ꯔꯥꯁꯇ꯭ꯔ ꯚꯥꯁꯥ ꯍꯤꯟꯗꯤ ꯍꯥꯏꯕ ꯂꯣꯟꯁꯤ ꯚꯥꯔꯠꯀꯤ ꯏꯅꯥꯛ ꯈꯨꯟꯕ ꯂꯣꯟꯅꯤ ꯑꯗꯨ ꯍꯤꯟꯗꯤ ꯂꯣꯟꯒ ꯃꯤꯇꯩ ꯂꯣꯟꯒ ꯑꯃꯨꯛꯇꯪ ꯆꯥꯡꯗꯝꯅꯔꯒ ꯌꯦꯡꯉꯁꯤ ꯑꯣꯖꯥ ꯄꯤꯛꯈ꯭ꯔꯕ ꯈꯨꯖꯤꯟ ꯃꯃꯥꯏꯃꯨꯛ ꯄꯥꯛꯄ ꯃꯅꯤꯄꯨꯔ ꯀꯧꯕ ꯂꯝꯗꯝꯁꯤꯗ ꯉꯥꯡꯖꯔꯤꯕ ꯑꯩꯈꯣꯏꯒꯤ ꯃꯤꯇꯩ ꯏꯃꯥ ꯂꯣꯟ ꯆꯥꯎꯈ꯭ꯔꯕ ꯚꯥꯔꯠ ꯕꯔꯁꯗ ꯉꯥꯡꯉꯤꯕ ꯍꯤꯟꯗꯤ ꯃꯁꯤ ꯑꯩꯈꯣꯏ ꯆꯥꯡꯗꯝꯅꯔꯁꯤ ꯍꯥꯏꯅ ꯑꯩ ꯊꯝꯖꯈꯤ ꯍꯤꯟꯗꯤꯗ ꯍꯧꯖꯤꯛ ꯑꯩꯈꯣꯏꯒꯤ ꯈꯣꯡꯒ꯭ꯔꯥꯎ ꯑꯃ ꯁꯦꯠꯂꯨ ꯍꯥꯏꯕ ꯃꯇꯝꯁꯤꯗ ꯂꯣꯡꯄꯦꯟ ꯄꯍꯅꯥꯎ ꯑꯗꯨꯝ ꯍꯥꯏꯅꯤ ꯐꯨꯔꯤꯠ ꯂꯤꯠꯂꯨ ꯍꯥꯏꯔꯁꯨ ꯀꯃꯤꯖ ꯄꯍꯅꯥꯎ ꯑꯗꯨꯝ ꯍꯥꯏꯅꯤ ꯈꯣꯡꯎꯞ ꯇꯣꯡꯁꯜꯂꯨ ꯍꯥꯏꯔꯒꯁꯨ ꯖꯨꯊꯥ ꯄꯍꯅꯥꯎ टुपी और टुपी पहनाओ आनोक पहनाओ घड़ी पहनाओ अंगूठी पहनाओ हक्चांग से सीजन लेटेंग होटनबसे हिंदी लोन सिजनदुरसे लोइना पहनाओ पहना दीजिए पहनाओ ngaktani मोइन हाइदोरिस अमखक लई मोइगे उर्ना हाइब लोन अमगा उर्ना हाइबसिसु कुपना नैनरु मतमदा मसिसु खोंग्राव दौना सेचनबा पोत उर्ना